ꯏꯆꯤꯟꯅꯥꯎꯁꯤꯡ ꯈꯨꯔꯨꯝꯖꯔꯤ ꯉꯁꯤ ꯑꯩꯅ ꯆꯥꯒꯗꯕ ꯃꯊꯦꯜꯁꯦ ꯑꯩꯅ ꯃꯇꯝ ꯀꯨꯏꯅꯗꯒꯤ ꯆꯥꯖꯅꯤꯡꯕ ꯉꯥꯁꯤꯡꯒ ꯊꯕꯤꯒ ꯊꯣꯡꯉꯦ ꯑꯗꯣ ꯉꯁꯤꯗꯤ ꯅꯣꯡ ꯃꯪꯕꯅꯤꯅ ꯁꯒꯣꯜꯍꯋꯥꯏ ꯎꯇꯤ ꯑꯃ ꯌꯥꯎꯔꯦ ꯑꯗ ꯁꯧꯒ꯭ꯔꯤ ꯊꯣꯡꯕ ꯑꯃ ꯌꯥꯎꯔꯦ ꯁꯧꯒ꯭ꯔꯤ ꯊꯣꯡꯕꯁꯦ ꯆꯥꯅꯤꯡꯉꯦ ꯍꯥꯏꯅ ꯘꯤ ꯃꯣꯔꯣꯛ ꯑꯃ ꯌꯥꯎꯔꯦ ꯁꯤꯗꯤ ꯆꯥꯖꯔꯛꯀꯦ ꯏꯆꯤꯟꯅꯥꯎꯁꯤꯡ ꯍꯥꯎꯒꯗꯕ ꯃꯥꯜꯂꯦ ꯀꯨꯏꯅ ꯆꯥꯅꯤꯡꯕ ꯂꯩꯕ ꯉꯁꯤꯗꯤ ꯆꯥꯔꯒꯦ ꯍꯥꯏꯅ ꯑꯉꯥꯡꯁꯤꯡꯗꯤ ꯆꯥꯅꯤꯡꯗꯦ ꯃꯣꯏꯅ ꯑꯩꯅ ꯆꯥꯅꯤꯡꯉꯤ ꯉꯁꯤꯗꯤ ꯆꯥꯔꯒꯦ ꯁꯤ ꯍꯥꯎꯔꯦ ꯌꯣꯡꯆꯥꯛ ꯑꯃ ꯁꯤꯡꯖꯨ ꯇꯧꯒꯦ ꯇꯧꯕ ꯉꯝꯗ꯭ꯔꯦ ꯇꯧꯕ ꯃꯣꯔꯣꯛ ꯃꯣꯔꯣꯛꯁꯦ ꯁꯒꯣꯜꯍꯋꯥꯏ ꯆꯥꯔꯦ ꯍꯥꯎꯋꯤ
와, 이 서울동. 하리만. 아, 어, 아, 음, 음, 아, 하리미.
Ichil inawsꯤꯡ ngasi aigi mathensꯦ yam haure nga thongbusu haure saubi thongsu haure uti thongbusu haure adu chakse chaba ngamode mai khanbada injangse haumangina loina chachangare ichil inawsꯤꯡꯅ nungsibiradi ichanupi mapansiga like subscribe tꯧbiramu ꯂꯥꯟꯕ ꯌꯥꯎꯔꯕꯁꯨ ꯉꯥꯛꯄꯤꯌꯨ ꯏꯆꯤꯜ ꯏꯅꯥꯎꯁꯤꯡꯅ